ꯃꯌꯥꯝꯁꯦ ꯍꯪꯒꯥꯝꯁꯦ ꯑꯩꯅ ꯑꯣꯛꯇꯣꯕꯔ ꯂꯥꯁꯇ ꯊꯥꯈꯤꯕ ꯍꯪꯒꯥꯝꯅꯤ. ꯑꯗꯨ ꯑꯣꯛꯇꯣꯕꯔ ꯂꯣꯏꯗꯅ ꯅꯣꯕꯦꯝꯕꯔ ꯂꯣꯏꯔꯦ. ꯗꯤꯁꯦꯝꯕꯔꯒꯤ ꯇꯥꯡ 15, 2023ꯒꯤ ꯑꯩꯅ ꯑꯍꯥꯟꯕ ꯊꯥꯖꯕ ꯍꯪꯒꯥꯝꯅꯤ. ꯑꯩꯅ ꯐꯖꯅ ꯑꯣꯏꯅꯕ ꯍꯥꯏꯗꯅ ꯌꯥꯝ ꯐꯖꯅ ꯊꯥꯈꯤꯕꯅꯤ. ꯑꯗꯨꯕꯨ ꯑꯩꯈꯣꯏ ꯅꯧꯅ ꯌꯨꯝꯗ ꯆꯪꯉꯛꯄꯒꯤ ꯑꯣꯏꯕꯅ ꯂꯩꯕꯥꯛꯁꯦ ꯅꯧꯕ ꯑꯣꯏꯕꯅꯔ ꯈꯪꯗꯦ, ꯍꯪꯒꯥꯝꯁꯦ ꯐꯖꯗ꯭ꯔꯦ. 2023ꯒꯤ ꯍꯪꯒꯥꯝ ꯑꯣꯏꯅ ꯃꯦꯃꯣꯔꯤ ꯑꯣꯏꯅ ꯌꯨꯇꯨꯕꯁꯤꯗ ꯊꯥꯒꯠꯆꯔꯛꯄꯅꯤ. ꯍꯪꯒꯥꯝꯁꯤ ꯈꯥꯡ ꯑꯁꯥꯕꯗ ꯉꯧꯔꯒꯁꯨ ꯊꯣꯡꯅꯩ, ꯐꯨꯠꯂꯒꯁꯨ ꯊꯣꯡꯅꯩ. ꯑꯩꯗꯤ ꯑꯁꯨꯝꯅ ꯊꯣꯡꯖꯔꯦ. ꯑꯍꯥꯟꯕꯗ ꯍꯪꯒꯥꯝꯁꯤ ꯑꯩꯅ ꯁꯦꯝꯂꯤꯕ ꯑꯁꯨꯝꯅ ꯁꯦꯝꯂꯒ ꯍꯪꯒꯥꯝ, ꯍꯋꯥꯏ ꯃꯔꯨ, ꯉꯥ, ꯇꯣꯉꯥ, ꯇꯤꯜꯍꯧ, ꯁꯤꯡ, ꯃꯣꯔꯣꯛ ꯑꯅꯤꯒꯤ ꯑꯇꯦꯛꯄ ꯇꯪꯈꯥꯏ ꯍꯥꯞꯂꯒ ꯊꯣꯡꯒꯗꯧꯕꯅꯤ. ꯏꯁꯤꯡꯁꯤ ꯁꯥꯍꯜꯂꯕ ꯃꯇꯨꯡꯗ ꯇꯣꯉꯥ, ꯇꯤꯜꯍꯧ, ꯃꯣꯔꯣꯛ ꯇꯪꯈꯥꯏ ꯍꯥꯟꯅ ꯍꯥꯞꯂꯒ ꯐꯖꯅ ꯁꯧꯍꯜꯂꯒ ꯍꯪꯒꯥꯝ, ꯍꯋꯥꯏ ꯃꯔꯨꯁꯤ ꯄꯨꯟꯅ ꯍꯥꯞꯆꯔꯦ. ꯃꯨꯜꯂꯛꯂꯕ ꯃꯇꯨꯡꯗ ꯉꯥ, ꯁꯤꯡ ꯍꯥꯞꯆꯔꯦ, ꯑꯗꯨꯒ ꯊꯨꯝꯁꯨ ꯍꯥꯞꯆꯔꯦ. ꯐꯖꯅ ꯃꯨꯜꯂꯕ ꯃꯇꯨꯡꯗ ꯑꯁꯨꯝꯅ ꯁꯣꯔꯤꯌꯥꯗ ꯍꯩꯗꯣꯛꯆꯔꯦ. ꯑꯉꯥꯡꯁꯤꯡꯗꯤ ꯍꯪꯒꯥꯝꯁꯤ ꯄꯥꯝꯗꯕꯅꯤꯅ ꯄꯅꯤꯔ ꯊꯣꯡꯕꯅꯤ, ꯌꯣꯡꯆꯥꯛ, ꯑꯥꯂꯨ ꯃꯦꯠꯄꯒ ꯃꯇꯣꯟꯒꯅꯤ. ꯍꯪꯒꯥꯝ ꯊꯣꯡꯂꯒ ꯃꯦꯠꯄ ꯑꯃꯒ ꯆꯥꯕꯁꯤ ꯌꯥꯝꯅ ꯍꯥꯎꯕꯅꯤ. ꯍꯪꯒꯥꯝꯁꯤ ꯑꯈꯪ ꯑꯍꯩꯁꯤꯡꯅ ꯍꯥꯏꯕꯤꯔꯝꯃꯤ, ꯍꯤꯌꯥꯡꯒꯩ ꯊꯥꯗ ꯍꯪꯒꯥꯝ ꯆꯥꯕ ꯐꯠꯇꯦ ꯍꯥꯏꯅ. ꯍꯤꯌꯥꯡꯒꯩ ꯊꯥꯗꯗꯤ ꯍꯪꯒꯥꯝꯁꯤ ꯌꯥꯝꯅ ꯐꯖꯅ ꯊꯣꯛꯂꯛꯄ, ꯍꯪꯒꯥꯝꯒꯤ ꯌꯥꯝꯅ ꯐꯖꯕ, ꯆꯥꯕꯗꯁꯨ ꯍꯥꯎꯒꯗꯕ ꯃꯥꯟꯕ ꯃꯇꯝꯅꯤ. ꯑꯗꯨꯕꯨ ꯑꯩꯗꯤ ꯆꯥꯕ ꯐꯠꯇꯦ ꯍꯥꯏꯕꯅ ꯍꯤꯌꯥꯡꯒꯩ ꯂꯣꯏꯗ꯭ꯔꯤ ꯐꯥꯎꯕꯗꯤ ꯍꯪꯒꯥꯝꯁꯤ ꯆꯥꯖꯈꯤꯗ꯭ꯔꯦ. ꯍꯧꯖꯤꯛꯇꯤ ꯄꯣꯏꯅꯨ ꯆꯪꯂꯕꯅꯤꯅ, ꯍꯤꯌꯥꯡꯒꯩ ꯊꯥꯁꯨ ꯂꯣꯏꯔꯕꯅꯤꯅ ꯍꯪꯒꯥꯝꯁꯤ ꯐꯖꯅ ꯊꯣꯡꯗꯨꯅ ꯆꯥꯖꯔꯦ. ꯌꯥꯝꯅꯁꯨ ꯍꯥꯎꯏ. ꯍꯪꯒꯥꯝꯒꯤ ꯃꯇꯝꯅꯤꯅ ꯑꯩꯅꯁꯨ ꯑꯩꯒꯤ ꯌꯨꯇꯨꯕꯁꯤꯗ ꯍꯪꯒꯥꯝ ꯊꯣꯡꯂꯒ ꯍꯥꯏꯐꯦꯠ ꯎꯠꯂꯛꯄꯅꯤ. ꯑꯁꯤ ꯍꯥꯏꯔꯒ ꯃꯤꯌꯥꯝ ꯂꯣꯏꯁꯤꯟꯖꯔꯒꯦ. ꯑꯩꯒꯤ ꯌꯨꯇꯨꯕꯄꯨ ꯄꯥꯝꯕꯤꯔꯕꯗꯤ ꯂꯥꯏꯛ, ꯁꯕꯁꯀ꯭ꯔꯥꯏꯕ ꯇꯧꯕꯤꯔꯝꯃꯨ. ꯊꯦꯡꯛ ꯌꯨ ꯃꯤꯌꯥꯝ.